ꯉꯁꯤ ꯅꯨꯡꯗꯥꯡꯋꯥꯏꯔꯝ ꯐꯣꯡꯕ ꯆꯦꯐꯣꯡꯁꯤꯡꯗꯒꯤ ꯃꯔꯨꯑꯣꯏꯕ ꯀꯣꯟꯇꯦꯟ ꯈꯔ ꯈꯛꯇꯪ ꯂꯧꯈꯠꯆꯔꯒ ꯃꯌꯥꯝꯗ ꯁꯤꯌꯔ ꯇꯧꯖꯒꯦ꯫ ꯀꯣꯚꯤꯗ-19ꯅ ꯃꯤꯑꯣꯏ ꯑꯅꯤ ꯁꯤꯈꯤꯕꯒ ꯂꯣꯏꯅꯅ ꯃꯅꯤꯄꯨꯔꯗ ꯄꯨꯟꯅ ꯀꯣꯚꯤꯗ-19ꯅ ꯁꯤꯈꯤꯕ ꯃꯁꯤꯡ 38 ꯁꯨꯔꯦ꯫ ꯃꯅꯤꯄꯨꯔꯗ ꯀꯣꯚꯤꯗ-19 ꯄꯣꯖꯤꯇꯤꯚ ꯑꯣꯏꯕ ꯃꯤꯑꯣꯏ ꯁꯤꯕꯒꯤ ꯃꯁꯤꯡ ꯅꯣꯡꯃ ꯅꯣꯡꯃꯒꯤ ꯍꯦꯟꯒꯠꯂꯛꯂꯤ꯫ ꯉꯔꯥꯡ ꯅꯨꯃꯤꯗꯥꯡ ꯄꯨꯡ 10ꯒ ꯃꯤꯅꯤꯠ 5 ꯔꯣꯝ ꯇꯥꯕ ꯃꯇꯝꯗꯁꯨ ꯔꯤꯝꯁ ꯍꯣꯁꯄꯤꯇꯥꯜꯗ ꯀꯣꯚꯤꯗ-19 ꯄꯣꯖꯤꯇꯤꯚ ꯑꯣꯏꯕꯗꯒꯤ ꯂꯥꯌꯦꯡ ꯆꯠꯊꯔꯛꯈꯤꯕꯤ ꯅꯨꯄꯤ ꯑꯃ ꯂꯩꯈꯤꯗ꯭ꯔꯦ꯫ ꯅꯥꯀꯜ ꯑꯃꯔꯣꯝꯗ, ꯉꯁꯤ ꯑꯌꯨꯛ ꯑꯉꯟꯕ ꯄꯨꯡ 2:30 ꯔꯣꯝ ꯇꯥꯕ ꯃꯇꯝꯗ ꯄꯣꯔꯣꯝꯄꯥꯠꯇ ꯂꯩꯔꯤꯕ ꯖꯦꯅꯤꯝꯁ ꯍꯣꯁꯄꯤꯇꯥꯜꯗꯁꯨ ꯀꯣꯚꯤꯗ-19ꯅ ꯄꯣꯖꯤꯇꯤꯚ ꯑꯣꯏꯕ ꯅꯨꯄꯥ ꯑꯃ ꯂꯩꯈꯤꯗ꯭ꯔꯦ꯫ ꯂꯩꯈꯤꯗꯕ ꯃꯤꯑꯣꯏ ꯑꯅꯤ ꯑꯁꯤ ꯊꯥꯔꯒ ꯉꯁꯤ ꯐꯥꯎꯕꯗ ꯃꯅꯤꯄꯨꯔꯗ ꯀꯣꯚꯤꯗ-19ꯅ ꯄꯣꯖꯤꯇꯤꯚ ꯑꯣꯏꯗꯨꯅ ꯁꯤꯈꯤꯕ ꯃꯤꯑꯣꯏ ꯃꯁꯤꯡ 38 ꯁꯨꯈ꯭ꯔꯦ꯫ ꯉꯔꯥꯡ ꯅꯨꯃꯤꯗꯥꯡ ꯔꯤꯝꯁ ꯍꯣꯁꯄꯤꯇꯥꯜꯗ ꯂꯩꯈꯤꯗ꯭ꯔꯕꯤ ꯑꯁꯤꯒꯤ ꯃꯃꯤꯡ ꯑꯣꯏꯅꯥꯝ ꯑꯦꯂꯤꯖꯥꯕꯦꯊ, ꯆꯍꯤ 31, ꯑꯄꯣꯛꯄꯒꯤ ꯃꯤꯡ ꯑꯣꯏꯅꯥꯝ ꯀꯨꯃꯥꯔ ꯀꯧꯏ꯫ ꯏꯝꯐꯥꯜꯒꯤ ꯁꯒꯣꯜꯕꯟ ꯃꯣꯏꯔꯥꯡ ꯍꯅꯨꯕ ꯂꯩꯔꯛꯇꯒꯤꯅꯤ꯫ ꯂꯩꯈꯤꯗ꯭ꯔꯕꯤ ꯑꯁꯤ ꯉꯔꯥꯡ ꯅꯨꯡꯊꯤꯜ ꯄꯨꯡ 3 ꯇꯥꯕ ꯃꯇꯝꯗ ꯃꯁꯥꯒꯤ ꯑꯅꯥꯕ ꯂꯥꯏꯅꯥ ꯑꯃꯗꯒꯤ ꯍꯣꯁꯄꯤꯇꯥꯜ ꯑꯁꯤꯒꯤ ꯖꯦꯅꯔꯦꯜ ꯃꯦꯗꯤꯁꯤꯟ ꯗꯤꯄꯥꯔꯠꯃꯦꯟꯗ ꯑꯦꯗꯃꯤꯠ ꯇꯧꯔꯛꯈꯤꯕꯅꯤ꯫ ꯃꯈꯥ ꯇꯥꯅ ꯀꯣꯚꯤꯗ-19 ꯇꯦꯁ ꯇꯧꯕ ꯃꯇꯝꯗ ꯄꯣꯖꯤꯇꯤꯚ ꯑꯣꯏꯔꯦ ꯍꯥꯏꯅ ꯀꯟꯐꯥꯔꯝ ꯇꯧꯈꯤꯕꯅꯤ꯫ ꯂꯩꯈꯤꯗ꯭ꯔꯕꯤ ꯑꯁꯤ ꯀꯥꯔꯁꯤꯅꯣꯃꯥ ꯀꯣꯂꯣꯟ ꯂꯥꯏꯅꯥꯅ ꯍꯥꯟꯅ ꯅꯥꯗꯨꯅ ꯂꯩꯕ ꯃꯤꯑꯣꯏꯅꯤ꯫ ꯂꯣꯏꯅꯅ ꯂꯥꯏꯅꯥ ꯑꯁꯤꯅ ꯅꯥꯕ ꯍꯦꯟꯖꯤꯜꯂꯛꯄꯗꯒꯤ ꯍꯣꯁꯄꯤꯇꯥꯜꯗ ꯄꯨꯈꯠꯂꯛꯈꯤꯕꯅꯤ꯫ ꯆꯩꯔꯛ ꯑꯁꯤꯗ ꯀꯣꯚꯤꯗ-19ꯅ ꯄꯣꯖꯤꯇꯤꯚ ꯑꯣꯏꯔꯛꯄꯒ ꯂꯣꯏꯅꯅ ꯂꯥꯏꯀꯠꯅꯕ ꯉꯝꯗꯅ ꯂꯩꯈꯤꯗꯕꯅꯤ ꯍꯥꯏꯔꯤ꯫ ꯃꯍꯥꯛꯀꯤ ꯑꯁꯤꯕ ꯍꯛꯆꯥꯡ ꯔꯤꯝꯁꯀꯤ ꯃꯣꯔꯒꯇ ꯀꯣꯚꯤꯗ-19ꯒꯤ SOP ꯉꯥꯛꯅ ꯁꯣꯗꯤꯌꯝ ꯍꯥꯏꯗ꯭ꯔꯣꯀ꯭ꯂꯣꯔꯥꯏꯗ ꯁꯣꯂꯨꯁꯟ ꯑꯃꯗꯤ ꯕ꯭ꯂꯤꯆꯤꯡ ꯄꯥꯎꯗꯔꯅꯆꯤꯡꯕ ꯆꯥꯏꯊꯣꯛꯇꯨꯅ ꯇ꯭ꯔꯥꯟꯁꯄꯦꯔꯦꯟꯠ ꯋꯥꯏꯠ ꯄ꯭ꯂꯥꯁꯇꯤꯛꯅ ꯌꯣꯝꯁꯤꯟꯗꯨꯅ ꯆꯦꯛꯁꯤꯟꯅ ꯊꯝꯂꯤ ꯍꯥꯏꯅ ꯔꯤꯝꯁꯀꯤ MS professor Ch ꯑꯔꯨꯟꯅ ꯄ꯭ꯔꯦꯁꯇ ꯊꯥꯗꯣꯔꯛꯄ ꯆꯦꯔꯣꯜ ꯑꯃꯅ ꯍꯥꯏꯔꯤ꯫ ꯄꯣꯔꯣꯝꯄꯥꯠꯇ ꯂꯩꯔꯤꯕ ꯖꯦꯅꯤꯝꯁ ꯍꯣꯁꯄꯤꯇꯥꯜꯗ ꯂꯩꯈꯤꯗ꯭ꯔꯕ ꯀꯣꯚꯤꯗ-19ꯅ ꯄꯣꯖꯤꯇꯤꯚ ꯑꯣꯏꯔꯤꯕ ꯃꯤꯑꯣꯏ ꯑꯁꯤꯒꯤ ꯃꯃꯤꯡ MD Abdul ꯂꯇꯤꯐ, ꯆꯍꯤ 65 ꯀꯧꯏ꯫ ꯊꯧꯕꯥꯜ ꯗꯤꯁꯇ꯭ꯔꯤꯛꯀꯤ ꯃꯅꯨꯡ ꯆꯟꯅ ꯂꯩꯕ ꯊꯧꯕꯥꯜ ꯃꯣꯏꯖꯤꯡꯗꯒꯤꯅꯤ꯫ ꯂꯩꯈꯤꯗ꯭ꯔꯕ ꯃꯤꯑꯣꯏ ꯑꯁꯤ ꯃꯃꯥꯡ ꯊꯥꯒꯤ 29ꯗ ꯑꯌꯨꯛ ꯄꯨꯡ 8ꯒ ꯃꯤꯅꯤꯠ 21 ꯔꯣꯝ ꯇꯥꯕ ꯃꯇꯝꯗ ꯖꯦꯅꯤꯝꯁ ꯍꯣꯁꯄꯤꯇꯥꯜꯗ ꯑꯦꯗꯃꯤꯠ ꯇꯧꯈꯤꯕꯅꯤ꯫ ꯀꯣꯚꯤꯗ-19 ꯇꯦꯁ ꯇꯧꯕꯗ ꯄꯣꯖꯤꯇꯤꯚ ꯑꯣꯏꯕꯗꯒꯤ ꯍꯣꯁꯄꯤꯇꯥꯜ ꯑꯁꯤꯒꯤ ꯀꯣꯚꯤꯗ ꯋꯥꯔꯗꯇ ꯂꯥꯌꯦꯡ ꯆꯠꯊꯗꯨꯅ ꯂꯥꯛꯈꯤꯕꯅꯤ꯫ ꯃꯤꯑꯣꯏ ꯑꯁꯤꯅ ꯂꯩꯈꯤꯗꯕ ꯑꯁꯤ ꯗꯥꯏꯕꯤꯇꯤꯁ ꯑꯟꯀꯟꯇ꯭ꯔꯣꯜ, ꯍꯥꯏꯄꯔꯇꯦꯟꯁꯟ ꯑꯃꯗꯤ ꯑꯇꯩ ꯂꯥꯏꯅꯥ ꯀꯌꯥꯒꯤ ꯃꯊꯛꯇ ꯀꯣꯚꯤꯗ-19ꯅ ꯄꯣꯖꯤꯇꯤꯚ ꯑꯣꯏꯔꯛꯄꯗꯒꯤ ꯂꯩꯈꯤꯗꯕꯅꯤ ꯍꯥꯏꯅ ꯖꯦꯅꯤꯝꯁꯀꯤ MS professor T ꯔꯥꯖꯦꯟꯅ ꯄ꯭ꯔꯦꯁꯇ ꯊꯥꯗꯣꯔꯛꯄ ꯆꯦꯔꯣꯜ ꯑꯃꯅ ꯍꯥꯏꯔꯤ꯫ ꯑꯇꯣꯞꯄ ꯃꯅꯤꯄꯨꯔꯗ ꯊꯣꯛꯄ ꯑꯃꯁꯨꯡ ꯃꯌꯥꯝꯅ ꯈꯪꯖꯤꯟꯕꯗ ꯀꯥꯟꯅꯒꯗꯕ ꯃꯔꯨꯑꯣꯏꯕ ꯄꯥꯎ ꯑꯃꯅ ꯑꯃꯨꯛ ꯚꯥꯔꯥ ꯍꯦꯟꯅ ꯂꯧꯔꯝꯕ ꯍꯟꯗꯣꯛꯍꯟꯈ꯭ꯔꯦ꯫ ꯀꯣꯚꯤꯗ-19ꯗꯒꯤ ꯉꯥꯛꯊꯣꯛꯅꯕ ꯂꯣꯛꯗꯥꯎꯟꯒꯤ ꯑꯋꯥꯕ ꯃꯔꯛꯇ ꯄꯦꯁꯦꯟꯖꯔ ꯄꯨꯕ ꯃꯦꯖꯤꯛ ꯇꯥꯇꯥ ꯑꯃꯒ ꯑꯣꯇꯣ ꯔꯤꯛꯁꯣ ꯑꯃꯒꯅ ꯄꯦꯁꯦꯟꯖꯔꯁꯤꯡꯗꯒꯤ ꯚꯥꯔꯥ ꯍꯦꯟꯅ ꯂꯧꯔꯝꯕꯗꯒꯤ ꯑꯣꯜ ꯀꯪꯂꯩꯄꯥꯛ ꯁ꯭ꯇꯨꯗꯦꯟꯠ ꯌꯨꯅꯤꯌꯟ, ꯑꯛꯁꯨꯒꯤ ꯃꯦꯝꯕꯔꯁꯤꯡꯅ ꯊꯦꯡꯅꯕꯗꯒꯤ ꯈꯨꯗꯛꯇ ꯑꯍꯦꯟꯕ ꯁꯦꯟꯐꯝ ꯍꯟꯗꯣꯛꯍꯟꯈ꯭ꯔꯦ ꯍꯥꯏꯔꯤ꯫ ꯋꯥꯡꯖꯤꯡ ꯇꯨ ꯏꯝꯐꯥꯜ ꯆꯦꯟꯕ ꯃꯦꯖꯤꯛ ꯇꯥꯇꯥ ꯔꯦꯖꯤꯁꯇ꯭ꯔꯦꯁꯟ ꯅꯝꯕꯔ MN040264 ꯑꯁꯤꯅ ꯄꯦꯁꯦꯟꯖꯔ ꯑꯃꯃꯝꯗ ꯂꯨꯄꯥ 100 100 ꯂꯧꯔꯝꯈꯤ꯫ ꯑꯗꯨꯒ ꯂꯤꯂꯣꯡ ꯇꯨ ꯏꯝꯐꯥꯜ ꯆꯦꯟꯕ auto rickshaw registration number MN01B23194 ꯑꯁꯤꯅꯁꯨ ꯚꯥꯔꯥ ꯂꯨꯄꯥ 50 ꯂꯧꯔꯝꯕꯗꯒꯤ ꯑꯛꯁꯨꯒꯤ ꯃꯦꯝꯕꯔꯁꯤꯡꯅ ꯑꯍꯦꯟꯕ ꯚꯥꯔꯥ ꯂꯨꯄꯥ 30 ꯑꯗꯨ ꯄꯦꯁꯦꯟꯖꯔꯁꯤꯡꯗ ꯍꯟꯗꯣꯛꯍꯟꯈ꯭ꯔꯦ꯫ ꯃꯇꯨꯡꯗ ꯚꯥꯔꯥ ꯍꯦꯟꯅ ꯂꯧꯕ ꯊꯦꯡꯅꯔꯕꯗꯤ ꯄꯦꯁꯦꯟꯖꯔꯁꯤꯡꯅ ꯑꯛꯁꯨꯒꯤ ꯇꯦꯂꯤꯐꯣꯟ ꯅꯝꯕꯔ 8729915933ꯗ ꯄꯥꯎ ꯄꯤꯕꯤꯔꯛꯎ ꯍꯥꯏꯔꯤ꯫ ꯑꯃꯨꯛꯀꯁꯨ ꯐꯣꯟ ꯅꯝꯕꯔꯁꯤ ꯃꯌꯥꯝꯗ ꯍꯥꯏꯖꯒꯦ, 8729915933ꯗ ꯄꯥꯎ ꯄꯤꯕꯤꯔꯛꯎ ꯍꯥꯏꯅꯁꯨ ꯄꯥꯎꯁꯤꯅ ꯃꯈꯥ ꯇꯥꯅ ꯐꯣꯡꯗꯣꯔꯛꯂꯤ꯫ ꯃꯔꯛ ꯊꯠꯅ ꯌꯥꯝꯅ ꯅꯨꯡꯉꯥꯏꯇꯕ ꯑꯃꯁꯨꯡ ꯇꯥꯕꯗ ꯌꯥꯝ ꯍꯪꯒꯣꯏꯅꯤꯡꯉꯥꯏ ꯑꯣꯏꯔꯕ ꯑꯇꯣꯞꯄ ꯃꯔꯨꯑꯣꯏꯕ ꯄꯥꯎ ꯑꯃꯅ ꯑꯃꯨꯛ ꯀꯣꯚꯤꯗ-19ꯒꯤ ꯑꯅꯥꯕ ꯑꯦꯝꯕꯨꯂꯦꯟꯁꯇ ꯄꯨꯗꯨꯅ ꯂꯥꯛꯄ ꯅꯨꯄꯤ ꯃꯆꯥ ꯑꯃ ꯗ꯭ꯔꯥꯏꯚꯔꯗꯨꯅ ꯏꯖꯠ ꯃꯥꯡꯍꯟꯕꯤꯈ꯭ꯔꯦ꯫ ꯍꯦꯛ ꯇꯥꯕꯗ ꯌꯥꯝꯅ ꯑꯉꯛꯄ ꯊꯧꯗꯣꯛ ꯑꯃꯗꯤ ꯉꯁꯤ ꯅꯣꯡꯉꯥꯜꯂꯝꯗꯥꯏ ꯄꯨꯡ 1ꯔꯣꯝ ꯇꯥꯕ ꯑꯗꯨꯋꯥꯏꯗ ꯁꯦꯟꯇ꯭ꯔꯦꯜ ꯀꯦꯔꯦꯂꯥꯒꯤ ꯄꯥꯊꯟꯃꯊꯤꯇ ꯗꯤꯁꯇ꯭ꯔꯤꯛꯇ ꯀꯣꯚꯤꯗ-19ꯒꯤ ꯑꯅꯥꯕ ꯑꯃ ꯑꯦꯝꯕꯨꯂꯦꯟꯁ ꯗ꯭ꯔꯥꯏꯚꯔꯅ ꯅꯨꯄꯤ ꯑꯣꯏꯕꯒꯤ ꯏꯖꯠ ꯃꯥꯡꯍꯟꯕꯤꯈ꯭ꯔꯦ꯫ ꯅꯨꯄꯤ ꯃꯆꯥ ꯑꯁꯤ ꯃꯁꯥꯒꯤ ꯆꯍꯤ 20ꯔꯣꯝ ꯁꯨꯔꯦ ꯍꯥꯏꯔꯤ꯫ ꯄꯨꯂꯤꯁꯀꯤ ꯄꯥꯎ ꯑꯃꯒꯤ ꯃꯇꯨꯡ ꯏꯟꯅ ꯉꯔꯥꯡ ꯅꯨꯃꯤꯗꯥꯡ ꯏꯃꯨꯡ ꯑꯃꯒꯤ ꯅꯨꯄꯤ ꯑꯅꯤ ꯀꯣꯚꯤꯗ-19 ꯄꯣꯖꯤꯇꯤꯚ ꯑꯣꯏꯔꯛꯄꯗꯒꯤ SOPꯒꯤ ꯃꯇꯨꯡ ꯏꯟꯅ ꯃꯈꯣꯏ ꯑꯅꯤꯕꯨ ꯑꯦꯝꯕꯨꯂꯦꯟꯁꯇ ꯄꯨꯕ ꯇꯥꯈꯤ꯫ ꯃꯈꯣꯏ ꯑꯅꯤꯕꯨ ꯂꯧꯈꯠꯅꯕ ꯑꯦꯝꯕꯨꯂꯦꯟꯁ ꯑꯗꯨ ꯑꯍꯤꯡ ꯅꯣꯡꯌꯥꯏꯗ ꯌꯧꯔꯛꯄꯒ ꯂꯣꯏꯅꯅ ꯍꯦꯜꯊ ꯗꯤꯄꯥꯔꯠꯃꯦꯟꯠꯀꯤ ꯑꯣꯐꯤꯁꯤꯌꯦꯜꯁꯤꯡꯒꯤ ꯃꯇꯨꯡ ꯏꯟꯅ ꯃꯈꯣꯏ ꯑꯅꯤ ꯑꯗꯨꯒꯤ ꯃꯅꯨꯡꯗ ꯅꯨꯄꯤ ꯑꯃꯅ ꯀꯥꯖꯦꯟꯆꯦꯔꯤ ꯗꯤꯁꯇ꯭ꯔꯤꯛ ꯍꯣꯁꯄꯤꯇꯥꯜꯗ ꯊꯝꯂꯝꯂꯒ ꯂꯣꯏꯅꯅ ꯚꯤꯛꯇꯤꯝ ꯑꯣꯏꯔꯤꯕꯤ ꯅꯨꯄꯤ ꯃꯆꯥ ꯑꯗꯨꯅ ꯀꯣꯚꯤꯗ ꯁꯦꯟꯇꯔ ꯑꯃꯗ ꯄꯨꯔꯛꯈꯤ꯫ ꯑꯦꯝꯕꯨꯂꯦꯟꯁ ꯗ꯭ꯔꯥꯏꯚꯔ ꯑꯁꯤꯅ ꯆꯍꯤ 20ꯔꯣꯝꯇ ꯉꯥꯏꯔꯤꯕꯤ ꯅꯨꯄꯤ ꯃꯆꯥ ꯑꯁꯤꯕꯨ ꯃꯐꯝ ꯑꯗꯨ ꯌꯧꯗ꯭ꯔꯤꯉꯩꯗ ꯃꯤꯆꯤꯛ ꯃꯤꯔꯥꯎ ꯈꯣꯟ ꯇꯥꯗꯕ ꯃꯐꯝ ꯑꯃꯗ ꯑꯦꯝꯕꯨꯂꯦꯟꯁ ꯃꯅꯨꯡꯗ ꯅꯝꯗꯨꯅ ꯏꯖꯠ ꯃꯥꯡꯍꯟꯕꯤꯈꯤꯕꯅꯤ ꯍꯥꯏꯔꯤ꯫ ꯗ꯭ꯔꯥꯏꯚꯔ ꯑꯁꯤꯅ ꯅꯨꯄꯤ ꯃꯆꯥ ꯑꯗꯨꯗ ꯋꯥꯐꯝ ꯑꯁꯤ ꯀꯅꯥꯃꯠꯇꯗ ꯍꯥꯏꯗꯣꯛꯄ ꯌꯥꯔꯣꯏ ꯍꯥꯏꯅꯁꯨ ꯀꯤꯍꯟꯈꯤ ꯍꯥꯏꯔꯤ꯫ ꯑꯗꯨꯕꯨ ꯅꯨꯄꯤ ꯃꯆꯥ ꯑꯁꯤꯅ ꯍꯣꯁꯄꯤꯇꯥꯜ ꯍꯦꯛ ꯌꯧꯕꯒ, ꯑꯦꯗꯃꯤꯠ ꯇꯧꯕꯒ ꯋꯥꯐꯝ ꯑꯁꯤ ꯗꯣꯛꯇꯔꯁꯤꯡꯗ ꯇꯝꯈꯤ꯫ ꯀꯣꯟꯅ ꯃꯍꯥꯛꯄꯨ ꯃꯦꯗꯤꯀꯦꯜ ꯑꯦꯛꯖꯥꯃꯤꯅꯦꯁꯟ ꯇꯧꯕꯗ ꯔꯦꯞ ꯇꯧꯈ꯭ꯔꯦ ꯍꯥꯏꯕꯁꯤ ꯀꯟꯐꯥꯔꯝ ꯇꯧꯕꯒ ꯂꯣꯏꯅꯅ ꯑꯦꯝꯕꯨꯂꯦꯟꯁ ꯗ꯭ꯔꯥꯏꯚꯔ ꯑꯗꯨ ꯄꯨꯂꯤꯁꯅ ꯐꯥꯈꯤ꯫ ꯗ꯭ꯔꯥꯏꯚꯔ ꯑꯁꯤ ꯃꯤꯍꯥꯠꯄꯒꯤ ꯀꯦꯁ ꯌꯥꯎꯅ ꯀ꯭ꯔꯤꯃꯤꯅꯦꯜ ꯀꯦꯁ ꯀꯌꯥꯗ ꯆꯦꯟꯅꯕ ꯃꯤꯑꯣꯏ ꯑꯣꯏꯔꯝꯈꯤ꯫ ꯍꯦꯜꯊꯀꯤ ꯑꯣꯐꯤꯁꯤꯌꯦꯜꯁꯤꯡꯒꯤ ꯃꯇꯨꯡ ꯏꯟꯅ ꯗ꯭ꯔꯥꯏꯚꯔ ꯑꯁꯤ ꯇꯦꯝꯄꯣꯔꯔꯤ ꯕꯦꯁꯤꯁꯇ ꯍꯥꯞꯈꯤꯕꯅꯤ, ꯑꯗꯨꯕꯨ ꯀꯔꯝꯅ ꯃꯍꯥꯛꯄꯨ ꯊꯕꯛ ꯍꯥꯞꯈꯤꯕꯅꯣ ꯍꯥꯏꯕꯗꯨ ꯊꯤꯖꯤꯜꯂꯤ ꯍꯥꯏꯔꯤ꯫ ꯃꯁꯤ ꯃꯈꯥ ꯇꯥꯔꯛꯄꯗ ꯄꯥꯏꯈꯠꯂꯛꯄ ꯆꯦꯛꯁꯤꯟ ꯊꯧꯔꯥꯡ ꯑꯣꯏꯅ ꯑꯦꯝꯕꯨꯂꯦꯟꯁ ꯈꯨꯗꯤꯡꯃꯛꯇ ꯑꯦꯝꯄ꯭ꯂꯣꯌꯤ ꯑꯅꯤ ꯑꯅꯤ ꯆꯠꯍꯟꯅꯅꯕ ꯑꯃꯗꯤ ꯀꯔꯤꯒꯨꯝꯕ ꯑꯅꯥꯕ ꯑꯗꯨꯅ ꯅꯨꯄꯤ ꯑꯣꯏꯔꯕꯗꯤ ꯍꯦꯟꯅ ꯆꯦꯛꯁꯤꯟ ꯊꯧꯔꯥꯡ ꯂꯧꯈꯠꯅꯕ ꯌꯥꯊꯪ ꯇꯥꯎꯊꯈꯤꯕꯒ ꯂꯣꯏꯅꯅ ꯑꯦꯝꯕꯨꯂꯦꯟꯁꯀꯤ ꯗ꯭ꯔꯥꯏꯚꯔ ꯈꯨꯗꯤꯡꯃꯛꯀꯤ ꯕꯦꯛꯒ꯭ꯔꯥꯎꯟ ꯊꯤꯒꯠꯄꯤꯅꯕ ꯄꯨꯂꯤꯁꯇ ꯍꯥꯏꯖꯈ꯭ꯔꯦ ꯍꯥꯏꯅꯁꯨ ꯄꯥꯎ ꯑꯁꯤꯅ ꯃꯈꯥ ꯇꯥꯅ ꯐꯣꯡꯗꯣꯔꯛꯂꯤ꯫ ꯂꯣꯏꯁꯤꯜꯂꯛꯄꯗ ꯃꯔꯨꯑꯣꯏꯕ ꯄꯥꯎ ꯑꯃꯅ ꯑꯃꯨꯛ ꯔꯟꯖꯟ ꯃꯤꯍꯥꯠꯀꯤ ꯄꯥꯎ ꯄꯤꯕ ꯉꯝꯕ ꯃꯤꯑꯣꯏꯗ ꯂꯨꯄꯥ ꯂꯥꯈ 1ꯒꯤ ꯔꯤꯋꯥꯔꯗ ꯄꯤꯅꯕ ꯂꯥꯎꯊꯣꯛꯂꯒꯅꯤ, DGP꯫ ꯊꯥ ꯑꯁꯤꯒꯤ 4ꯒꯤ ꯑꯌꯨꯛ ꯄꯨꯡ 10:30ꯔꯣꯝ ꯇꯥꯕ ꯃꯇꯝꯗ ꯆꯨꯔꯆꯥꯟꯄꯨꯔ ꯗꯤꯁꯇ꯭ꯔꯤꯛ ꯍꯦꯗꯀ꯭ꯋꯥꯔꯇꯔꯗ ꯂꯩꯕ State Bank of India Churachandpur ꯕ꯭ꯔꯥꯟꯆꯇꯒꯤ ꯂꯨꯄꯥ ꯀ꯭ꯔꯣꯔ 1ꯒ ꯂꯥꯈ 15ꯒꯤ ꯁꯦꯟꯐꯝ ꯗꯤꯁꯇ꯭ꯔꯤꯛ ꯑꯁꯤꯒꯤ ꯑꯇꯣꯞꯄ ꯃꯐꯝꯗ ATM ꯕꯨꯊꯁꯤꯡꯗ ꯍꯥꯞꯂꯨꯅꯕꯒꯤ ꯄꯨꯅꯕ ꯁꯦꯝ ꯁꯥꯔꯤꯉꯩꯗ ꯁꯛꯈꯪꯗꯕ ꯃꯤꯑꯣꯏ ꯈꯔꯅ ꯅꯣꯡꯃꯩꯅ ꯀꯥꯞꯇꯨꯅ ꯍꯥꯠꯈ꯭ꯔꯕ ꯔꯥꯏꯇꯔꯁ ꯁꯦꯐꯒꯥꯔꯗ ꯑꯦꯖꯦꯟꯁꯤꯒꯤ ꯁ꯭ꯇꯥꯐ ꯑꯣꯏꯔꯤꯕ ꯑꯔꯥꯝꯕꯝ ꯔꯟꯖꯟ ꯃꯤꯍꯥꯠꯇ ꯆꯦꯟꯅꯕꯁꯤꯡꯒꯤ ꯃꯔꯤ ꯃꯈꯣꯡ ꯇꯥꯛꯄ ꯉꯝꯕ ꯃꯤꯑꯣꯏꯁꯤꯡꯗ ꯂꯨꯄꯥ ꯂꯥꯈ 1ꯒꯤ ꯃꯅꯥ ꯄꯤꯒꯅꯤ ꯍꯥꯏꯅ ꯂꯥꯎꯊꯣꯛꯂꯒꯅꯤ꯫ ꯂꯧꯈꯠꯂꯛꯂꯤꯕ ꯊꯕꯛ ꯑꯁꯤꯕꯨ ꯊꯕꯛ ꯑꯣꯏꯅ ꯄꯥꯡꯊꯣꯛꯅꯕꯒꯤꯗꯃꯛꯇ ꯆꯨꯔꯆꯥꯟꯄꯨꯔ ꯗꯤꯁꯇ꯭ꯔꯤꯛ ꯄꯨꯂꯤꯁꯀꯤ SPꯗ ꯉꯁꯤ ꯈꯪꯍꯟꯈ꯭ꯔꯦ ꯍꯥꯏꯅ ꯃꯅꯤꯄꯨꯔꯒꯤ Director General of Police L.M. ꯈꯧꯇꯩ IPSꯅ ꯐꯣꯡꯗꯣꯛꯈ꯭ꯔꯦ꯫ DGP L.M. ꯈꯧꯇꯩꯅ ꯉꯁꯤ ꯅꯨꯡꯊꯤꯜ ꯆꯨꯔꯆꯥꯟꯄꯨꯔꯗ ꯂꯩꯔꯤꯉꯩ ꯃꯇꯝꯗ ꯄꯥꯎꯆꯦ ꯑꯁꯤꯒ ꯋꯥꯔꯤ ꯁꯥꯟꯅꯕ ꯃꯇꯝꯗ ꯃꯈꯥ ꯇꯥꯅ ꯐꯣꯡꯗꯣꯛꯈꯤꯕꯗꯤ, ꯃꯅꯤꯄꯨꯔꯒꯤ ꯆꯤꯐ ꯃꯤꯅꯤꯁꯇꯔ N. ꯕꯤꯔꯦꯟꯒꯤ ꯄꯥꯎꯇꯥꯛ ꯃꯇꯨꯡ ꯏꯟꯅ ꯔꯟꯖꯟ ꯃꯤꯍꯥꯠ ꯑꯁꯤꯒꯤ ꯃꯇꯥꯡꯗ ꯃꯔꯤꯛ ꯆꯨꯝꯅ ꯊꯤꯒꯠꯇꯨꯅ ꯃꯤꯍꯥꯠ ꯑꯁꯤꯗ ꯆꯦꯟꯅꯕ ꯃꯤꯑꯣꯏꯁꯤꯡ ꯐꯒꯠꯄ ꯉꯝꯅꯕ ꯍꯣꯠꯅꯒꯗꯕꯅꯤ ꯍꯥꯏꯅ ꯈꯪꯍꯟꯈꯤ꯫ CMꯒꯤ ꯄꯥꯎꯇꯥꯛ ꯃꯇꯨꯡ ꯏꯟꯅ ꯉꯁꯤ ꯆꯨꯔꯆꯥꯟꯄꯨꯔꯗ ꯆꯠꯇꯨꯅ ꯗꯤꯁꯇ꯭ꯔꯤꯛ ꯑꯁꯤꯒꯤ SPꯒꯤ ꯑꯣꯐꯤꯁꯇ ꯔꯟꯖꯟ ꯃꯤꯍꯥꯠꯀ ꯃꯔꯤ ꯂꯩꯅꯅ ꯁꯦꯝꯈꯤꯕ JACꯒꯤ ꯃꯤꯍꯨꯠ 11 ꯎꯅꯗꯨꯅ ꯋꯥꯔꯤ ꯁꯥꯟꯅꯈꯤ꯫ JACꯒꯤ ꯀꯥꯡꯕꯨꯅ DGP ꯃꯁꯥꯃꯛ ꯌꯥꯎꯅ ꯆꯨꯔꯆꯥꯟꯄꯨꯔꯗ ꯂꯥꯛꯇꯨꯅ ꯃꯤꯍꯥꯠ ꯑꯁꯤꯒꯤ ꯃꯇꯥꯡꯗ ꯋꯥꯔꯤ ꯃꯈꯣꯡ ꯊꯤꯒꯠꯅꯕ ꯍꯣꯠꯅꯕ ꯑꯗꯨꯗ ꯑꯄꯦꯟꯕ ꯐꯣꯡꯗꯣꯛꯈꯤ꯫ ꯂꯣꯏꯅꯅ JACꯅꯁꯨ ꯑꯉꯝꯕ ꯃꯇꯦꯡ ꯄꯥꯡꯒꯅꯤ ꯍꯥꯏꯕꯒꯤ ꯊꯥꯖꯕ DGPꯗ ꯄꯤꯈꯤ꯫ DGPꯅ ꯃꯈꯥ ꯇꯥꯅ ꯐꯣꯡꯗꯣꯛꯈꯤꯕꯗꯤ, ꯍꯧꯖꯤꯛ ꯔꯟꯖꯟ ꯃꯤꯍꯥꯠꯀꯤ ꯃꯇꯥꯡꯗ ꯆꯤꯡꯅꯕ ꯃꯣꯍꯦꯟ ꯑꯃꯁꯨꯡ ꯁꯣꯃꯦꯟ ꯀꯧꯕ ꯃꯤꯑꯣꯏ ꯑꯅꯤ ꯐꯒꯠꯂꯦ꯫ ꯃꯈꯥ ꯇꯥꯅ ꯆꯨꯔꯆꯥꯟꯄꯨꯔꯗ ꯂꯩꯔꯤꯕ ꯇꯣꯉꯥꯟ ꯇꯣꯉꯥꯟꯕ ꯂꯥꯜꯍꯧꯂꯨꯞꯁꯤꯡꯒꯤ ꯍꯧꯖꯤꯛꯅ ꯁꯁꯄꯦꯟꯁꯟ ꯑꯣꯐ ꯑꯣꯄꯔꯦꯁꯟ ꯁꯨ ꯇꯧꯅꯔꯤꯕꯁꯤꯡꯒꯤ ꯂꯨꯆꯤꯡꯕꯁꯤꯡꯒꯁꯨ ꯎꯅꯗꯨꯅ ꯋꯥꯔꯤ ꯁꯥꯕꯒꯤ ꯊꯕꯛ ꯆꯠꯊꯔꯦ꯫ ꯃꯈꯣꯏꯒꯤ ꯃꯥꯏꯀꯩꯗꯒꯤꯁꯨ ꯔꯟꯖꯟ ꯃꯤꯍꯥꯠ ꯑꯁꯤ ꯊꯃꯣꯏ ꯁꯣꯛꯅ ꯅꯨꯡꯉꯥꯏꯇꯕ ꯐꯣꯡꯗꯣꯛꯈꯤ꯫ ꯂꯣꯏꯅꯅ ꯃꯤꯍꯥꯠ ꯑꯁꯤꯒꯤ ꯃꯇꯥꯡꯗ ꯃꯈꯣꯏꯒꯤ ꯃꯥꯏꯀꯩꯗꯒꯤ ꯄꯥꯡꯕ ꯌꯥꯕ ꯃꯇꯦꯡꯁꯤꯡ ꯃꯄꯨꯡ ꯐꯥꯅ ꯄꯥꯡꯒꯅꯤ ꯍꯥꯏꯅ DGPꯗ ꯊꯃꯣꯏ ꯁꯦꯡꯅ ꯐꯣꯡꯗꯣꯛꯈꯤ ꯍꯥꯏꯅꯁꯨ ꯄꯥꯎ ꯑꯁꯤꯅ ꯃꯈꯥ ꯇꯥꯔꯤ꯫ ꯂꯣꯏꯁꯤꯜꯂꯛꯄꯗ ꯃꯔꯨꯑꯣꯏꯕ ꯀꯣꯟꯇꯦꯟ ꯑꯃꯈꯛꯇꯪꯒ ꯃꯌꯥꯝꯗ ꯁꯤꯌꯔ ꯇꯧꯖꯔꯝꯒꯦ꯫ ꯍꯧꯖꯤꯛ ꯍꯧꯖꯤꯛ ꯌꯥꯝꯅ ꯆꯥꯎꯅ ꯃꯅꯤꯄꯨꯔꯗ ꯋꯥꯊꯣꯛ ꯑꯃ ꯑꯣꯏꯅꯔꯤꯕ ꯋꯥꯁꯤꯗꯥ ꯃꯤꯍꯥꯠꯇ ꯆꯦꯟꯅꯕ ꯃꯤꯑꯣꯏꯁꯤꯡ ꯄꯤꯐꯝ ꯊꯣꯛꯄ ꯑꯥꯏꯟꯒꯤ ꯊꯥ 2ꯒꯤ ꯃꯅꯨꯡꯗ ꯄꯤꯅꯕ ꯍꯣꯠꯅꯒꯅꯤ꯫ ꯔꯟꯖꯟ ꯃꯤꯍꯥꯠꯀ ꯃꯔꯤ ꯂꯩꯅꯅ ꯆꯤꯡꯅꯕ ꯃꯤꯑꯣꯏ ꯑꯍꯨꯝ ꯐꯒꯠꯂꯦ, CM꯫ Manipur ꯃꯤꯌꯥꯝ ꯑꯃꯁꯨꯡ ꯁꯔꯀꯥꯔꯅ ꯀꯣꯚꯤꯗ-19 ꯂꯥꯏꯆꯠ ꯊꯤꯡꯅꯅꯕ ꯌꯥꯝꯅ ꯀꯟꯅ ꯍꯣꯠꯅꯔꯤꯉꯩ ꯆꯩꯔꯛ ꯑꯁꯤꯗ ꯍꯧꯈꯤꯕ ꯁꯦꯞꯇꯦꯝꯕꯔꯒꯤ ꯇꯥꯡ 2ꯗ ꯃꯌꯥꯡ ꯏꯝꯐꯥꯜꯗ ꯅꯨꯄꯤ ꯃꯆꯥ ꯑꯃ ꯅꯝꯖꯥ ꯅꯝꯊꯦꯛꯅꯗꯨꯅ ꯅꯨꯄꯤ ꯑꯣꯏꯕꯤꯒꯤ ꯏꯖꯠ ꯃꯥꯡꯍꯜꯂꯕ ꯃꯇꯨꯡꯗ ꯂꯥꯏꯀꯠꯅꯕ ꯉꯝꯗꯅ ꯂꯩꯈꯤꯗꯕ ꯑꯁꯤꯃꯛ ꯌꯥꯝꯅ ꯊꯃꯣꯏ ꯁꯣꯛꯄ ꯊꯧꯗꯣꯛꯅꯤ꯫ ꯁꯔꯀꯥꯔ ꯑꯁꯤꯒꯤ ꯂꯨꯆꯤꯡꯕ ꯍꯣꯝꯒꯤ ꯊꯕꯛꯁꯨ ꯄꯨꯔꯤꯕ ꯆꯤꯐ ꯃꯤꯅꯤꯁꯇꯔ ꯑꯃ ꯑꯣꯏꯅ ꯊꯧꯑꯣꯡ ꯑꯁꯤꯕꯨ ꯑꯗꯨꯛꯀꯤ ꯃꯇꯤꯛ ꯀꯟꯗꯦꯝ ꯇꯧꯏ꯫ ꯃꯊꯣꯡ ꯍꯨꯛꯇꯕ, ꯅꯨꯄꯤ ꯑꯉꯥꯡꯕꯨ ꯎꯁꯤꯠꯇꯕ, ꯁꯥ ꯁꯟꯗ ꯆꯠꯀꯗꯕ ꯂꯝꯆꯠ ꯁꯥꯖꯠ ꯃꯤꯑꯣꯏꯁꯤꯡ ꯑꯗꯨꯒꯤ ꯃꯊꯛꯇ ꯁꯔꯀꯥꯔꯅ ꯑꯥꯏꯟꯒꯤ ꯑꯣꯏꯕ ꯊꯕꯛ ꯂꯧꯈꯠꯅꯕ ꯍꯣꯠꯅꯒꯅꯤ ꯍꯥꯏꯅ ꯆꯤꯐ ꯃꯤꯅꯤꯁꯇꯔ ꯑꯦꯟ ꯕꯤꯔꯦꯟꯅ ꯉꯁꯤ CMꯒꯤ ꯁꯦꯀ꯭ꯔꯦꯇꯔꯤꯌꯦꯠꯇ ꯄꯥꯎꯃꯤꯁꯤꯡꯒ ꯎꯅꯕ ꯑꯃꯗ ꯌꯥꯝꯅ ꯊꯃꯣꯏ ꯁꯣꯛꯅ ꯐꯣꯡꯗꯣꯛꯈ꯭ꯔꯦ ꯍꯥꯏꯅꯁꯨ ꯄꯥꯎ ꯑꯁꯤꯅ ꯃꯈꯥ ꯇꯥꯔꯤ꯫